ꯃꯃꯥꯡ ꯆꯍꯤꯗ ꯁꯦꯀ꯭ꯌꯨꯔꯤꯇꯤ ꯐꯣꯔꯁꯅ ꯆꯠꯊꯈꯤꯕ ꯑꯦꯛꯁꯟꯅ ꯁꯣꯛꯂꯕꯤ ꯀꯨꯀꯤ ꯅꯨꯄꯤ ꯄ꯭ꯔꯣꯇꯦꯁꯇꯔꯁꯤꯡꯒꯤ ꯀꯣꯝꯄꯦꯟꯁꯦꯁꯟꯒꯤ ꯃꯇꯥꯡꯗ ꯐꯥꯏꯜ ꯇꯧꯔꯛꯈꯤꯕ ꯄꯤꯇꯤꯁꯟ ꯑꯃꯒꯤ ꯄꯥꯎꯈꯨꯝ ꯄꯤꯅꯕ ꯃꯅꯤꯄꯨꯔ ꯍꯥꯏ ꯀꯣꯔꯠꯅ ꯁꯦꯟꯇꯔ ꯑꯃꯁꯨꯡ ꯁ꯭ꯇꯦꯠ ꯂꯩꯉꯥꯛꯇ ꯈꯪꯍꯟꯈ꯭ꯔꯦ꯫ ꯑꯗꯨꯝ ꯑꯣꯏꯅꯃꯛ, ꯖꯁꯇꯤꯁ ꯑꯦ ꯒꯨꯅꯦꯁꯣꯔ ꯁꯔꯃꯅ ꯍꯤꯔꯝ ꯑꯁꯤꯒꯤ ꯃꯇꯥꯡꯗ ꯐꯣꯔꯃꯦꯜ ꯑꯣꯏꯅ ꯅꯣꯇꯤꯁ ꯏꯁꯨ ꯇꯧꯈꯤꯕꯒ ꯂꯣꯏꯅꯅ ꯀ꯭ꯔꯤꯃꯤꯅꯦꯜ ꯀꯦꯁ ꯔꯦꯖꯤꯁꯇꯥꯔ ꯇꯧꯗꯨꯅ ꯁ꯭ꯄꯦꯁꯤꯑꯦꯜ ꯏꯟꯚꯦꯁꯇꯤꯒꯦꯁꯟ ꯇꯤꯝ ꯁꯦꯝꯂꯒ ꯊꯤꯒꯠꯍꯟꯅꯕꯒꯤ ꯋꯥꯐꯝ ꯐꯣꯡꯗꯣꯛꯄ ꯂꯩꯇ꯭ꯔꯤ꯫ CRPFꯅ ꯅꯣꯡꯃꯩ ꯀꯥꯞꯄꯗ ꯁꯣꯛꯈꯤꯕ ꯀꯨꯀꯤ ꯅꯨꯄꯤꯁꯤꯡꯕꯨ ꯀꯣꯝꯄꯦꯟꯁꯦꯁꯟ ꯄꯤꯕꯤꯌꯨ ꯍꯥꯏꯅ ꯍꯥꯏ ꯀꯣꯔꯠꯇ ꯐꯥꯏꯜ ꯇꯧꯔꯛꯄ ꯄꯤꯇꯤꯁꯟ ꯑꯃꯒꯤ ꯍꯤꯌꯔꯤꯡ ꯑꯣꯒꯁ 17ꯇ ꯆꯠꯊꯅꯕ ꯃꯇꯝ ꯂꯦꯞꯈꯤ꯫ ꯑꯣꯐꯤꯁꯤꯌꯦꯜ ꯔꯦꯁꯄꯣꯟꯗꯦꯟꯠꯁꯤꯡꯅ ꯍꯤꯔꯝ ꯑꯁꯤꯒꯤ ꯃꯇꯥꯡꯗ ꯀꯥꯎꯟꯇꯔ ꯑꯦꯐꯤꯗꯦꯚꯤꯠ ꯐꯥꯏꯜ ꯇꯧꯔꯛꯅꯕ ꯀꯣꯔꯠꯅ ꯆꯌꯣꯜ ꯑꯃꯒꯤ ꯃꯇꯝ ꯄꯤꯈꯤ꯫ Kuki Women Organisation for Human Rightsꯇ ꯈꯨꯠꯂꯥꯏ ꯄꯥꯏꯖꯗꯕ ꯀꯨꯀꯤ ꯅꯨꯄꯤ ꯄ꯭ꯔꯣꯇꯦꯁꯇꯔꯁꯤꯡꯗ ꯔꯣꯀꯦꯠ ꯂꯣꯟꯆꯔ ꯁꯤꯖꯤꯟꯅꯩ ꯍꯥꯏꯗꯨꯅ ꯄꯤꯇꯤꯁꯟ ꯑꯃ ꯐꯥꯏꯜ ꯇꯧꯔꯛꯈꯤꯕꯅꯤ꯫